ꯑꯁꯨꯝꯅ ꯃꯇꯝ ꯈꯔ ꯂꯩꯔꯕ ꯃꯇꯨꯡꯗ ꯅꯣꯡꯃ ꯁꯨꯔꯖꯀꯤ ꯃꯪꯂꯥꯟꯗ ꯊꯥꯗꯣꯏ ꯂꯥꯛꯑꯝꯈꯤ꯫ ꯑꯗꯨꯒ ꯊꯥꯗꯣꯏꯅ ꯑꯁꯨꯝꯅ ꯍꯥꯏꯔꯝꯈꯤ, "ꯗꯥ ꯁꯨꯔꯖ, ꯑꯩ ꯌꯥꯝꯅ ꯋꯥꯔꯦ꯫ ꯑꯐꯠꯇꯕ ꯊꯋꯥꯏ ꯑꯃꯅ ꯑꯩꯒꯤ ꯊꯋꯥꯏ ꯑꯁꯤꯕꯨ ꯃꯍꯥꯛꯅ ꯐꯥꯖꯤꯟꯗꯨꯅ ꯊꯝꯕꯤꯔꯦ꯫ ꯃꯔꯥꯜ ꯂꯩꯖꯗ꯭ꯔꯕ ꯑꯩꯒꯤ ꯍꯛꯆꯥꯡ ꯄꯣꯂꯥꯡꯗꯨꯗꯅ ꯑꯐꯠꯇꯕ ꯊꯋꯥꯏ ꯑꯗꯨꯅ ꯆꯪꯗꯨꯅ ꯃꯅꯤꯡ ꯃꯈꯥ ꯇꯝꯗꯨꯅ ꯂꯩꯔꯦ꯫ ꯗꯥ ꯁꯨꯔꯖ, ꯑꯩ ꯌꯥꯝꯅ ꯋꯥꯔꯦ" ꯁꯤ ꯍꯥꯏꯔꯝꯗꯨꯅ ꯊꯥꯗꯣꯏ ꯀꯞ ꯀꯞꯇꯨꯅ ꯃꯥꯡꯈꯤ꯫ ꯁꯨꯔꯖ ꯃꯤꯀꯞ ꯈꯪꯊꯣꯛ ꯊꯣꯛꯂꯛꯈꯤ꯫ ꯃꯗꯨꯗꯒꯤ ꯁꯨꯔꯖꯅ ꯈꯪꯕ ꯉꯝꯃꯝꯈꯤ, ꯃꯍꯥꯛꯀꯤ ꯊꯥꯗꯣꯏ ꯃꯔꯥꯜ ꯂꯩꯇꯦ, ꯑꯐꯠꯇꯕ ꯊꯋꯥꯏ ꯑꯗꯨꯅ ꯁꯥꯟꯅꯕ ꯉꯥꯛꯇꯅꯤ ꯍꯥꯏꯕ꯫ ꯁꯨꯔꯖ ꯊꯥꯗꯣꯏꯕꯨ ꯎꯅꯅꯤꯡꯈꯤꯕꯅ ꯊꯥꯗꯣꯏꯒꯤ ꯆꯤꯡꯂꯧ ꯁꯛꯇꯝ ꯑꯗꯨ ꯑꯃꯨꯛꯇ ꯑꯣꯏꯔꯕꯁꯨ ꯌꯦꯡꯖꯒꯦ ꯈꯜꯂꯝꯈꯤ꯫ ꯑꯁꯨꯝꯅ ꯁꯨꯔꯖ ꯊꯥꯗꯣꯏꯕꯨ ꯎꯅꯅꯕ ꯁꯦꯝ ꯁꯥꯕ ꯄꯨꯝꯕ ꯂꯣꯏꯔꯝꯈꯤ꯫ ꯇꯧꯕꯇꯕꯨ ꯁꯨꯔꯖ ꯊꯥꯗꯣꯏꯕꯨ ꯃꯇꯧ ꯀꯔꯝꯅ ꯎꯅꯅꯤ ꯋꯥꯈꯜ ꯇꯧꯔꯝꯈꯤ꯫ ꯃꯗꯨꯗꯒꯤꯗꯤ ꯁꯨꯔꯖ ꯑꯁꯨꯝꯅ ꯈꯜꯂꯝꯈꯤ, "ꯊꯥꯗꯣꯏꯕꯨ ꯑꯌꯨꯛ ꯅꯨꯡꯊꯤꯜꯗ ꯎꯅꯕꯗꯤ ꯌꯥꯗꯦ꯫ ꯀꯔꯤꯒꯨꯝꯕ ꯑꯩꯅ ꯊꯥꯗꯣꯏꯒꯤ ꯃꯌꯨꯝꯗ ꯆꯪꯈꯤ ꯈꯪꯂꯕꯗꯤ ꯈꯨꯟꯒꯤ ꯃꯤꯌꯥꯝꯁꯤꯅ ꯑꯩ ꯈꯨꯗꯣꯡꯊꯤꯕ ꯅꯪꯕꯁꯨ ꯌꯥꯏ꯫ ꯃꯗꯨꯅ ꯅꯨꯃꯤꯠ ꯇꯥꯕ ꯉꯥꯏꯗꯨꯅ ꯊꯥꯗꯣꯏꯕꯨ ꯅꯨꯃꯤꯗꯥꯡꯒꯤ ꯑꯊꯦꯡꯕꯗ ꯎꯅꯅꯕ ꯇꯧꯔꯒꯦ" ꯈꯜꯂꯝꯈꯤ꯫ ꯑꯁꯨꯝꯅ ꯅꯨꯃꯤꯗꯥꯡꯒꯤ ꯃꯇꯝꯁꯨ ꯌꯧꯁꯤꯜꯂꯛꯑꯦ꯫ ꯁꯨꯔꯖ ꯊꯥꯗꯣꯏꯕꯨ ꯎꯅꯅꯕ ꯊꯥꯗꯣꯏꯒꯤ ꯃꯌꯨꯝ ꯇꯝꯅ ꯂꯥꯛꯄ ꯍꯧꯔꯝꯈꯤ꯫ ꯉꯥꯏꯍꯥꯛ ꯂꯩꯔꯕ ꯃꯇꯨꯡꯗ ꯁꯨꯔꯖ ꯊꯥꯗꯣꯏꯒꯤ ꯒꯦꯠ ꯃꯄꯥ ꯌꯧꯁꯤꯜꯂꯛꯑꯝꯈꯤ꯫ ꯊꯥꯗꯣꯏꯒꯤ ꯒꯦꯠꯁꯨ ꯍꯥꯡꯗꯣꯛꯇꯨꯅ ꯂꯩꯔꯝꯈꯤ꯫ ꯃꯅꯝꯁꯨ ꯌꯥꯝꯅ ꯅꯝꯊꯤꯕ ꯁꯥ ꯉꯥ ꯑꯄꯨꯝꯕ ꯃꯅꯝ ꯑꯃꯁꯨ ꯊꯥꯗꯣꯏꯒꯤ ꯌꯨꯝ ꯃꯅꯨꯡꯗꯨꯗꯒꯤ ꯃꯅꯝ ꯅꯝꯃꯛꯑꯝꯈꯤ꯫ ꯁꯨꯔꯖ ꯊꯥꯗꯣꯏꯒꯤ ꯌꯨꯝꯗ ꯆꯪꯒꯦ ꯍꯥꯏꯗꯨꯅ ꯍꯦꯛ ꯇꯧꯔꯛꯄꯗ, ꯏꯈꯪ ꯈꯪꯍꯧꯗꯅ ꯃꯥꯏꯕ ꯇꯣꯂꯦꯟ ꯈꯣꯝꯕ ꯃꯐꯝꯗꯨꯗ ꯀꯟꯅ ꯆꯦꯜꯂꯛꯈꯤ꯫ ꯑꯗꯨꯒ ꯑꯁꯨꯝꯅ ꯍꯥꯏꯔꯛꯈꯤ, "ꯏꯕꯨꯡꯉꯣ ꯁꯨꯔꯖ, ꯀꯔꯤꯅꯣ ꯅꯪꯅ ꯇꯧꯔꯤꯕꯗꯨ? ꯌꯥꯝꯅ ꯊꯨꯅ ꯃꯐꯝꯗꯨꯗꯒꯤ ꯊꯣꯔꯛꯎ, ꯅꯪ ꯅꯊꯋꯥꯏ ꯃꯥꯡꯕ ꯇꯥꯔꯦ" ꯍꯥꯏꯔꯝꯈꯤ꯫ ꯁꯨꯔꯖ ꯃꯥꯏꯕ ꯇꯣꯂꯦꯟ ꯈꯣꯝꯕꯗꯨ ꯎꯕꯗ ꯄꯨꯡꯉꯛ ꯉꯛꯈꯤ꯫ ꯑꯗꯨꯒ ꯁꯨꯔꯖꯅ ꯑꯁꯨꯝꯅ ꯍꯥꯏꯔꯛꯈꯤ, "ꯑꯣꯖꯥ ꯃꯥꯏꯕ, ꯅꯪꯗꯤ ꯃꯇꯧ ꯀꯔꯝꯅ ꯑꯩ ꯃꯐꯝꯁꯤꯗ?" ꯍꯥꯏꯗꯨꯅ꯫ ꯃꯥꯏꯕ ꯇꯣꯂꯦꯟ ꯈꯣꯝꯕꯅ ꯑꯃꯨꯛ, "ꯑꯩ ꯀꯣꯟꯅ ꯍꯥꯏꯔꯒꯦ, ꯇꯧꯕꯇꯕꯨ ꯅꯪ ꯈꯣꯡꯐꯝ ꯑꯗꯨ ꯃꯆꯤ ꯂꯦꯡꯗꯅ ꯅꯃꯥꯏ ꯂꯩꯊꯣꯛꯇꯨꯅ ꯃꯐꯝꯗꯨꯗꯒꯤ ꯌꯥꯝꯅ ꯊꯨꯅ ꯊꯣꯔꯛꯑꯣ" ꯍꯥꯏꯔꯝꯈꯤ꯫ ꯑꯁꯨꯝꯅ ꯃꯕꯥꯅꯤ ꯍꯥꯏꯅꯔꯤꯉꯩꯗꯨꯗ ꯏꯈꯪ ꯈꯪꯍꯧꯗꯅ ꯊꯥꯗꯣꯏꯒꯤ ꯌꯨꯝꯒꯤ ꯊꯣꯡ ꯑꯗꯨ ꯇꯞꯅ ꯇꯞꯅ ꯍꯥꯡꯗꯣꯔꯛꯈꯤ꯫ ꯑꯗꯨꯒ ꯊꯥꯗꯣꯏ ꯈꯣꯡ ꯇꯞꯅ ꯊꯥꯡꯗꯣꯔꯛꯇꯨꯅ ꯊꯣꯔꯛꯈꯤ꯫ ꯑꯗꯨꯒ ꯁꯨꯔꯖꯇ, "ꯗꯥ ꯁꯨꯔꯖ, ꯅꯪ ꯂꯥꯛꯏꯔꯣ? ꯂꯥꯛꯑꯣ, ꯆꯪꯉꯛꯑꯣ, ꯃꯉꯣꯟꯗ ꯀꯥꯈꯠꯂꯛꯑꯣ" ꯍꯥꯏꯔꯝꯈꯤ꯫ ꯁꯨꯔꯖ ꯀꯨꯏꯅ ꯎꯕ ꯐꯪꯉꯨꯗ꯭ꯔꯕ ꯃꯍꯥꯛꯀꯤ ꯊꯥꯗꯣꯏꯕꯨ ꯎꯖꯕ ꯐꯪꯕꯗꯨꯗ ꯌꯥꯝꯅ ꯍꯔꯥꯎꯔꯝꯈꯤ꯫ ꯃꯗꯨꯗꯒꯤ ꯁꯨꯔꯖ ꯊꯥꯗꯣꯏꯒꯤ ꯃꯅꯥꯛꯇ ꯆꯪꯅꯕ ꯇꯧꯔꯝꯈꯤ꯫ ꯑꯗꯨꯕꯨ ꯃꯥꯏꯕ ꯇꯣꯂꯦꯟ ꯈꯣꯝꯕꯗꯤ ꯊꯥꯗꯣꯏꯒꯤ ꯌꯨꯝꯗꯒꯤ ꯊꯣꯔꯛꯏꯕ ꯊꯥꯗꯣꯏꯒꯤ ꯍꯛꯆꯥꯡ ꯑꯗꯨꯗ ꯆꯪꯗꯨꯅ ꯂꯩꯔꯤꯕ ꯑꯐꯠꯇꯕ ꯊꯋꯥꯏ ꯑꯗꯨ ꯎꯔꯝꯈꯤ꯫ ꯃꯗꯨꯗꯒꯤꯗꯤ ꯃꯥꯏꯕ ꯇꯣꯂꯦꯟ ꯈꯣꯝꯕꯅ, "ꯏꯕꯨꯡꯉꯣ ꯁꯨꯔꯖ, ꯅꯪꯒꯤ ꯅꯃꯥꯡꯗ ꯂꯦꯞꯄꯤꯕ ꯅꯨꯄꯤ ꯑꯗꯨ ꯊꯥꯗꯣꯏ ꯅꯠꯇꯦ꯫ ꯊꯥꯗꯣꯏꯒꯤ ꯍꯛꯆꯥꯡꯗ ꯑꯐꯠꯇꯕ ꯊꯋꯥꯏ ꯑꯗꯨꯅ ꯆꯪꯗꯨꯅ ꯂꯩꯔꯦ꯫ ꯅꯪ ꯅꯊꯋꯥꯏ ꯃꯥꯡꯅꯤꯡꯗ꯭ꯔꯕꯗꯤ ꯃꯐꯝꯗꯨꯗꯒꯤ ꯈꯣꯡꯀꯥꯞ ꯑꯃꯐꯥꯎ ꯊꯥꯡꯖꯤꯟꯒꯅꯨ" ꯍꯥꯏꯔꯝꯈꯤ꯫ ꯑꯗꯨꯕꯨ ꯁꯨꯔꯖ ꯃꯍꯥꯛꯀꯤ ꯊꯥꯗꯣꯏꯕꯨ ꯎꯅꯅꯤꯡꯈꯤꯕꯅ ꯀꯔꯤ ꯇꯧꯒꯗꯕꯅꯣ ꯈꯜꯂꯝꯈꯤ꯫ ꯑꯗꯨꯝꯅ ꯁꯨꯔꯖꯅ ꯂꯦꯞꯄꯤꯉꯩꯗꯨꯗ ꯏꯈꯪ ꯈꯪꯍꯧꯗꯅ ꯊꯥꯗꯣꯏ ꯁꯨꯔꯖꯀꯤ ꯃꯃꯥꯡꯗ ꯂꯦꯞꯇꯨꯅ ꯂꯩꯔꯝꯈꯤ꯫ ꯑꯗꯨꯒ ꯁꯨꯔꯖꯇ ꯃꯨꯟꯅ ꯌꯦꯡꯗꯨꯅ ꯑꯀꯤꯕ ꯃꯇꯧ ꯑꯃꯗ ꯅꯣꯛꯐꯦꯠ ꯇꯧꯔꯛꯈꯤ꯫ ꯃꯗꯨꯗꯒꯤ ꯁꯨꯔꯖ ꯃꯍꯥꯛꯀꯤ ꯃꯃꯥꯡꯗ ꯂꯦꯞꯄꯤꯕ ꯊꯥꯗꯣꯏ ꯑꯗꯨ ꯃꯍꯥꯛꯀꯤ ꯊꯥꯗꯣꯏ ꯅꯠꯇꯦ ꯈꯪꯉꯝꯈꯤ꯫ ꯑꯗꯨꯒ ꯃꯍꯥꯛ ꯊꯥꯗꯣꯏꯕꯨ ꯎꯅꯅꯤꯡꯈꯤꯕꯅ ꯃꯍꯥꯛꯀꯤ ꯃꯪꯂꯥꯟꯗ ꯊꯥꯗꯣꯏꯅ ꯍꯥꯏꯔꯝꯕ ꯋꯥꯐꯝ ꯑꯗꯨ ꯀꯥꯎꯊꯣꯛꯂꯨꯔꯦ ꯈꯜꯂꯝꯈꯤ꯫ ꯑꯗꯨꯕꯨ ꯋꯥꯐꯝ ꯑꯗꯨ ꯍꯧꯖꯤꯛꯇꯤ ꯁꯨꯔꯖ ꯈꯪꯅꯤꯡ ꯅꯤꯡꯁꯤꯡꯉꯛꯈꯤ꯫ ꯑꯗꯨꯒ ꯑꯁꯨꯝꯅ ꯈꯜꯂꯝꯈꯤ, "ꯑꯩꯅ ꯊꯥꯗꯣꯏꯕꯨ ꯎꯅꯅꯤꯡꯈꯤꯕꯅ ꯋꯥꯈꯜ ꯇꯧꯍꯧꯗꯅ ꯊꯥꯗꯣꯏꯅ ꯑꯩꯒꯤ ꯃꯪꯂꯥꯟꯗ ꯍꯥꯏꯔꯝꯕꯗꯣ ꯑꯩ ꯍꯧꯖꯤꯛꯇ ꯁꯤ" ꯍꯥꯏꯗꯨꯅ ꯁꯨꯔꯖ ꯃꯐꯝꯗꯨꯗꯒꯤ ꯃꯃꯥꯏ ꯂꯩꯊꯣꯛꯇꯨꯅ ꯆꯦꯟꯅꯕ ꯇꯧꯔꯝꯈꯤ꯫ ꯑꯗꯨꯕꯨ ꯁꯨꯔꯖꯀꯤ ꯃꯁꯥ ꯑꯗꯨ ꯂꯦꯡꯕ ꯑꯃꯠꯇ ꯌꯥꯔꯝꯈꯤꯗꯦ꯫ ꯑꯗꯨꯒ ꯑꯐꯠꯇꯕ ꯊꯋꯥꯏ ꯑꯗꯨꯅ ꯑꯁꯨꯝꯅ ꯍꯥꯏꯔꯛꯈꯤ, "ꯅꯪ ꯉꯁꯤꯗꯤ ꯅꯁꯥꯅ ꯅꯈꯣꯡ ꯊꯣꯡꯅ ꯑꯩꯒꯤ ꯏꯅꯥꯛꯇ ꯂꯥꯛꯑꯕꯅꯤꯅ ꯍꯟꯈꯤꯕꯁꯨ ꯌꯥꯔꯔꯣꯏ" ꯁꯤ ꯍꯥꯏꯗꯨꯅ ꯁꯨꯔꯖꯀꯤ ꯃꯁꯥ ꯈꯨꯗꯥꯡ ꯑꯗꯨ ꯇꯥꯞ ꯂꯥꯎꯅ ꯄꯥꯏꯗꯨꯅ ꯌꯨꯝ ꯃꯅꯨꯡꯗ ꯆꯤꯡꯁꯤꯟꯕ ꯍꯧꯔꯝꯈꯤ꯫ ꯁꯨꯔꯖ ꯃꯥꯏꯕ ꯇꯣꯂꯦꯟ ꯈꯣꯝꯕꯗ ꯃꯨꯟꯅ ꯌꯦꯡꯗꯨꯅ, "ꯑꯣꯖꯥ ꯃꯥꯏꯕ, ꯑꯩꯒꯤ ꯊꯋꯥꯏꯁꯦ ꯑꯃꯨꯛꯇ ꯀꯟꯕꯤꯌꯨ" ꯂꯥꯎꯔꯝꯈꯤ꯫ ꯃꯥꯏꯕ ꯇꯣꯂꯦꯟ ꯈꯣꯝꯕꯁꯨ ꯁꯨꯔꯖꯀꯤ ꯊꯋꯥꯏ ꯀꯟꯗꯕ ꯌꯥꯗꯦ ꯍꯥꯏꯗꯨꯅ ꯏꯁꯤꯡ ꯌꯥꯎꯕ ꯄꯥꯇ꯭ꯔ ꯃꯆꯥ ꯑꯃ ꯄꯨꯊꯣꯔꯛꯇꯨꯅ ꯃꯈꯨꯠꯇ ꯏꯁꯤꯡ ꯈꯔ ꯌꯥꯔꯒ ꯂꯥꯏꯋꯥ ꯈꯔ ꯁꯣꯟꯗꯨꯅ ꯏꯁꯤꯡ ꯈꯨꯖꯣꯞ ꯑꯃ ꯊꯥꯗꯣꯏꯒꯤ ꯍꯛꯆꯥꯡꯗꯨꯗ ꯈꯤꯛꯂꯝꯈꯤ꯫ ꯃꯗꯨꯗꯒꯤ ꯑꯐꯠꯇꯕ ꯊꯋꯥꯏ ꯑꯗꯨ ꯁꯨꯔꯖꯄꯨ ꯊꯥꯗꯣꯛꯂꯝꯂꯒ ꯂꯥꯎ ꯈꯣꯡꯂꯒ ꯌꯨꯝ ꯃꯅꯨꯡꯗ ꯆꯦꯟꯁꯤꯟꯈꯤ꯫ ꯃꯗꯨꯗꯒꯤ ꯁꯨꯔꯖ ꯌꯥꯝꯅ ꯊꯨꯅ ꯃꯐꯝꯗꯨꯗꯒꯤ ꯆꯦꯟꯊꯣꯔꯛꯈꯤ꯫ ꯃꯗꯨꯗꯒꯤ ꯃꯥꯏꯕ ꯇꯣꯂꯦꯟ ꯈꯣꯝꯕꯅ ꯁꯨꯔꯖꯇ ꯑꯁꯨꯝꯅ ꯍꯥꯏꯔꯝꯈꯤ, "ꯏꯕꯨꯡꯉꯣ ꯁꯨꯔꯖ, ꯃꯐꯝꯁꯤꯗ ꯏꯕꯥꯅꯤ ꯀꯨꯏꯅ ꯂꯩꯕ ꯌꯥꯕ ꯅꯠꯇꯦ꯫ ꯂꯥꯛꯑꯣ, ꯊꯨꯅ ꯆꯠꯂꯁꯤ" ꯍꯥꯏꯗꯨꯅ ꯃꯐꯝ ꯑꯗꯨꯗꯒꯤ ꯌꯥꯝꯅ ꯊꯨꯅ ꯃꯕꯥꯅꯤ ꯊꯣꯔꯛꯈꯤ꯫ ꯑꯗꯨꯒ ꯃꯥꯏꯕ ꯇꯣꯂꯦꯟ ꯈꯣꯝꯕꯅ ꯁꯨꯔꯖꯇ ꯌꯥꯝꯅ ꯁꯥꯎꯔꯝꯈꯤ꯫ "ꯀꯩꯒꯤꯅꯣ ꯅꯪꯅ ꯑꯁꯨꯛ ꯌꯥꯝꯅ ꯄꯪꯂꯤꯕꯁꯤ? ꯍꯧꯖꯤꯛ ꯊꯥꯗꯣꯏ ꯂꯩꯇ꯭ꯔꯦ ꯈꯜꯂꯨ ꯅꯪꯒꯤ ꯋꯥꯈꯜꯗ꯫ ꯌꯦꯡꯉꯨ, ꯊꯥꯗꯣꯏꯒꯤ ꯍꯛꯆꯥꯡꯗ ꯍꯧꯖꯤꯛ ꯇꯝꯊꯤꯔꯕ ꯑꯐꯠꯇꯕ ꯊꯋꯥꯏ ꯑꯃ ꯆꯪꯗꯨꯅ ꯂꯩꯔꯤꯕꯅꯤ꯫ ꯃꯗꯨ ꯅꯪꯁꯨ ꯈꯪꯂꯤꯕ ꯅꯠꯇ꯭ꯔꯥ? ꯑꯩ ꯅꯪꯒ ꯋꯥꯔꯤ ꯑꯔꯨꯕ ꯑꯃ ꯁꯥꯟꯅꯒꯦ ꯍꯥꯏꯗꯨꯅ ꯑꯩ ꯅꯪꯕꯨ ꯎꯅꯕ ꯂꯥꯛꯄꯅꯤ꯫ ꯑꯗꯨꯕꯨ ꯅꯪ ꯌꯨꯝꯗ ꯂꯩꯔꯝꯗꯕꯗꯒꯤ ꯑꯩꯅ ꯆꯤꯡꯅꯗꯅ ꯃꯐꯝꯗꯨꯗ ꯅꯪꯒꯤ ꯊꯋꯥꯏ ꯃꯥꯡꯉꯅꯤ ꯍꯥꯏꯗꯨꯅ ꯂꯥꯛꯄꯅꯤ꯫ ꯁꯨꯔꯖ, ꯑꯩ ꯋꯥ ꯑꯃ ꯍꯥꯏꯒꯦ ꯌꯦꯡꯉꯨ꯫ ꯅꯪꯒꯤ ꯊꯥꯗꯣꯏꯅ ꯍꯧꯖꯤꯛ ꯑꯣꯏꯔꯛꯂꯤꯕ ꯃꯇꯧ ꯃꯌꯥꯝ ꯑꯁꯤ ꯀꯔꯤꯗꯒꯤꯅꯣ? ꯃꯇꯧ ꯀꯔꯝꯅ ꯑꯣꯏꯔꯛꯂꯤꯕꯅꯣ? ꯑꯩ ꯅꯉꯣꯟꯗ ꯍꯥꯏꯒꯦ, ꯅꯪ ꯃꯨꯟꯅ ꯇꯥꯎ꯫ ꯃꯇꯝ ꯑꯃꯗ ꯅꯪꯒ ꯅꯨꯡꯁꯤꯅꯔꯤꯕꯤ ꯊꯥꯗꯣꯏꯒꯤ ꯃꯄꯥ ꯃꯥꯏꯕ ꯍꯦꯔꯥꯃꯤ ꯑꯔꯥꯏꯕ ꯏꯆꯝ ꯆꯝꯕ ꯃꯥꯏꯕ ꯅꯠꯇꯦ꯫ ꯈꯨꯜꯁꯤꯗ ꯅꯠꯇꯅ ꯑꯇꯣꯞꯄ ꯈꯨꯟꯗ ꯂꯩꯕ ꯑꯃꯥꯏꯕ ꯑꯃꯥꯏꯕꯤ ꯀꯌꯥꯃꯔꯣꯝ ꯑꯃꯅ ꯍꯦꯟꯖꯟꯕ ꯉꯝꯗꯕ ꯃꯥꯏꯕ ꯑꯃꯈꯛꯅꯤ꯫ ꯃꯔꯝꯗꯤ ꯃꯥꯏꯕ ꯍꯦꯔꯥꯃꯤ ꯇꯧꯒꯦꯗ ꯉꯝꯕ, ꯑꯃꯝ ꯑꯉꯥꯟ ꯁꯦꯠꯇꯣꯛꯅꯕ ꯉꯝꯕ, ꯑꯁꯨꯛꯀꯤ ꯃꯇꯤꯛ ꯃꯍꯩ ꯖꯥꯗꯨꯗ ꯌꯥꯝꯅ ꯍꯩꯊꯣꯏ ꯁꯤꯡꯊꯣꯏꯕ ꯃꯤꯁꯛ ꯑꯃꯅꯤ꯫ ꯃꯗꯨꯅ ꯃꯔꯝ ꯑꯣꯏꯗꯨꯅ ꯃꯄꯥꯅ ꯊꯅꯝꯕ ꯂꯥꯏꯔꯤꯛ ꯑꯔꯤ ꯑꯔꯤꯕ, ꯑꯔꯨꯕ ꯂꯥꯏꯔꯤꯛ ꯀꯌꯥꯃꯔꯣꯝ ꯑꯃ ꯅꯪꯒꯤ ꯊꯥꯗꯣꯏꯅ ꯄꯥꯔꯨꯕꯗꯒꯤ ꯑꯐꯠꯇꯕ ꯊꯋꯥꯏ ꯑꯁꯤ ꯊꯣꯔꯛꯇꯨꯅ ꯅꯪꯒꯤ ꯊꯥꯗꯣꯏꯒꯤ ꯍꯛꯆꯥꯡꯗ ꯆꯪꯈꯤꯕ ꯑꯣꯏꯔꯝꯕ ꯌꯥꯏ ꯍꯥꯏꯗꯨꯅ ꯃꯥꯏꯕ ꯀꯌꯥꯃꯔꯣꯝ ꯑꯃꯒ ꯑꯩꯒ ꯇꯥꯟꯅꯕꯗ ꯑꯁꯨꯝꯅ ꯂꯩ꯫ ꯑꯗꯨꯅ ꯍꯧꯖꯤꯛ ꯑꯩꯈꯣꯏ ꯊꯥꯗꯣꯏꯒꯤ ꯌꯨꯝꯗ ꯃꯄꯥꯅ ꯊꯅꯝꯕ ꯂꯥꯏꯔꯤꯛꯁꯤꯡ ꯑꯗꯨ ꯂꯧꯊꯣꯛꯇꯕ ꯌꯥꯗ꯭ꯔꯦ꯫ ꯑꯗꯨꯒ ꯂꯥꯏꯔꯤꯛꯁꯤꯡ ꯑꯗꯨ ꯃꯩꯅ ꯇꯨꯝꯅ ꯊꯥꯗꯣꯛꯇ꯭ꯔꯤꯐꯥꯎ ꯅꯪꯒꯤ ꯊꯥꯗꯣꯏ ꯅꯪ ꯑꯃꯨꯛ ꯍꯟꯅ ꯎꯕ ꯐꯪꯉꯣꯏ" ꯍꯥꯏꯔꯝꯈꯤ꯫ ꯃꯗꯨꯗꯒꯤ ꯁꯨꯔꯖꯅ, "ꯑꯣꯖꯥ ꯃꯥꯏꯕ, ꯃꯗꯨ ꯑꯣꯏꯔꯕꯗꯤ ꯃꯇꯧ ꯀꯔꯝꯅ ꯃꯈꯣꯏꯒꯤ ꯌꯨꯝꯗ ꯆꯪꯗꯨꯅ ꯂꯥꯏꯔꯤꯛꯁꯤꯡ ꯑꯗꯨ ꯂꯧꯊꯣꯛꯂꯨꯒꯗꯒꯦ?" ꯍꯥꯏꯔꯝꯈꯤ꯫ ꯃꯥꯏꯕ ꯇꯣꯂꯦꯟ ꯈꯣꯝꯕꯅ, "ꯃꯗꯨ ꯑꯁꯨꯝꯅ ꯇꯧꯔꯁꯤ꯫ ꯊꯥꯗꯣꯏꯒꯤ ꯃꯁꯥꯗ ꯆꯪꯉꯤꯕ ꯑꯐꯠꯇꯕ ꯊꯋꯥꯏ ꯑꯁꯤ ꯂꯥꯛꯂꯤꯕ ꯊꯥꯡꯖ ꯅꯨꯃꯤꯠꯁꯤꯗ ꯑꯩꯈꯣꯏ ꯑꯃꯥꯏꯕ ꯈꯔ ꯄꯨꯟꯗꯨꯅ ꯂꯥꯏꯒꯤ ꯊꯧꯔꯝ ꯇꯧꯗꯨꯅ ꯊꯥꯗꯣꯏꯕꯨ ꯃꯐꯝꯗꯨꯗ ꯀꯧꯔꯒꯦ꯫ ꯇꯧꯕꯇꯕꯨ ꯅꯪꯅ ꯑꯩꯈꯣꯏꯅ ꯑꯐꯠꯇꯕ ꯊꯋꯥꯏ ꯑꯗꯨ ꯑꯩꯈꯣꯏꯅ ꯀꯧꯔꯤꯉꯩꯗꯨꯗ ꯅꯪ ꯊꯥꯗꯣꯏꯒꯤ ꯌꯨꯝꯗ ꯆꯪꯗꯨꯅ ꯂꯥꯏꯔꯤꯛꯁꯤꯡ ꯑꯗꯨ ꯌꯨꯝꯗꯨꯗꯒꯤ ꯊꯤꯗꯨꯅ ꯄꯨꯊꯣꯔꯛꯎ꯫ ꯑꯗꯨꯒ ꯅꯪ ꯃꯥꯏꯕ ꯑꯃꯒꯤ ꯃꯅꯥꯛꯇ ꯂꯥꯏꯔꯤꯛꯁꯤꯡ ꯑꯗꯨ ꯄꯨꯗꯨꯅ ꯃꯥꯏꯕꯗꯨꯗ ꯁꯤꯟꯅꯒꯗꯕꯅꯤ" ꯍꯥꯏꯔꯝꯈꯤ꯫ ꯑꯗꯨꯒ ꯃꯥꯏꯕ ꯇꯣꯂꯦꯟ ꯈꯣꯝꯕ ꯁꯨꯔꯖꯇ ꯃꯤꯡꯁꯦꯜ ꯑꯃ ꯄꯤꯔꯝꯈꯤ꯫ ꯑꯗꯨꯒ ꯑꯃꯨꯛ ꯑꯁꯨꯝꯅ ꯍꯥꯏꯔꯝꯈꯤ, "ꯌꯦꯡꯉꯨ ꯏꯕꯨꯡꯉꯣ ꯁꯨꯔꯖ, ꯃꯤꯡꯁꯦꯜ ꯑꯁꯤ ꯑꯆꯝꯕ ꯑꯔꯥꯏꯕ ꯃꯤꯡꯁꯦꯜ ꯅꯠꯇꯦ꯫ ꯃꯤꯡꯁꯦꯜ ꯑꯁꯤ ꯑꯩꯈꯣꯏ ꯅꯣꯏꯅ ꯍꯧꯖꯤꯛ ꯃꯤꯡꯁꯦꯜꯁꯤꯒꯤ ꯃꯃꯥꯏꯗ ꯌꯦꯡꯉꯨꯕꯗ ꯑꯩꯈꯣꯏꯒꯤ ꯁꯛꯐꯝ ꯑꯃꯗꯤ ꯃꯐꯝꯁꯤꯗ ꯂꯩꯔꯤꯕ ꯄꯣꯠꯁꯛ ꯑꯃꯠꯇ ꯃꯤꯡꯁꯦꯜꯁꯤꯗ ꯃꯃꯤ ꯇꯥꯔꯣꯏ꯫ ꯃꯤꯡꯁꯦꯜꯁꯤꯗ ꯇꯥꯒꯗꯕ ꯃꯃꯤꯗꯨꯗꯤ ꯁꯨꯞꯅꯇꯪꯒꯤ ꯑꯐꯠꯇꯕ ꯊꯋꯥꯏ ꯑꯃꯗꯤ ꯂꯥꯏꯑꯣꯏꯔꯕ ꯑꯔꯤꯕ ꯂꯥꯏꯔꯤꯛꯅꯆꯤꯡꯕ ꯄꯣꯠꯁꯛꯁꯤꯡꯗꯨ ꯈꯛꯇꯅꯤ꯫ ꯃꯗꯨꯅ ꯅꯍꯥꯛꯅ ꯃꯤꯡꯁꯦꯜꯁꯤꯒꯤ ꯃꯇꯦꯡꯅ ꯑꯐꯠꯇꯕ ꯊꯋꯥꯏꯁꯤꯡ ꯑꯗꯨ ꯇꯨꯝꯅ ꯃꯥꯡꯍꯟꯕ ꯉꯝꯕ ꯂꯥꯏꯔꯤꯛ ꯑꯗꯨ ꯊꯤꯒꯗꯕꯅꯤ꯫ ꯀꯔꯤꯒꯨꯝꯕ ꯃꯤꯡꯁꯦꯜ ꯑꯁꯤꯗ ꯂꯥꯏꯔꯤꯛ ꯑꯗꯨꯅ ꯃꯃꯤ ꯍꯦꯛ ꯇꯥꯔꯛꯄ ꯊꯣꯛꯂꯕꯗꯤ ꯂꯥꯏꯔꯤꯛ ꯑꯗꯨ ꯆꯨꯝꯂꯕꯅꯤ꯫ ꯑꯐꯠꯇꯕ ꯊꯋꯥꯏ ꯑꯁꯤꯕꯨ ꯃꯥꯡꯍꯟꯕ ꯉꯝꯕ ꯄꯣꯠꯁꯛ ꯑꯗꯨꯅꯤ ꯍꯥꯏꯕ꯫ ꯑꯗꯨꯒ ꯂꯥꯏꯔꯤꯛꯁꯤꯡ ꯑꯗꯨ ꯅꯍꯥꯛꯅ ꯆꯦꯛꯁꯤꯟꯅ ꯄꯨꯗꯨꯅ ꯑꯩꯈꯣꯏꯒꯤ ꯈꯨꯟꯒ ꯊꯪꯅꯅ ꯂꯩꯔꯤꯕ ꯆꯤꯡ ꯑꯁꯤꯒꯤ ꯆꯤꯡꯈꯣꯡꯗ ꯃꯥꯏꯕ ꯑꯃꯅ ꯅꯪꯕꯨ ꯉꯥꯏꯔꯝꯒꯅꯤ꯫ ꯃꯗꯨꯒꯤ ꯃꯥꯏꯕꯗꯨꯗ ꯂꯥꯏꯔꯤꯛ ꯑꯗꯨ ꯁꯤꯟꯅꯔꯝꯃꯨ" ꯍꯥꯏꯔꯝꯈꯤ꯫ ꯁꯨꯔꯖꯅ ꯑꯃꯨꯛ, "ꯍꯣꯏ ꯑꯣꯖꯥ ꯃꯥꯏꯕ, ꯑꯩ ꯑꯣꯖꯥ ꯃꯥꯏꯕꯅ ꯍꯥꯏꯕ ꯋꯥꯐꯝ ꯈꯨꯗꯤꯡꯃꯛ ꯄꯥꯡꯊꯣꯛꯆꯒꯦ" ꯍꯥꯏꯔꯝꯈꯤ꯫ ꯑꯁꯨꯝꯅ ꯅꯣꯡꯉꯥꯜꯂꯒ ꯈꯨꯜꯗꯨꯗ ꯂꯩꯔꯤꯕ ꯃꯤꯑꯣꯏ ꯈꯔꯅ ꯊꯥꯗꯣꯏꯒꯤ ꯌꯨꯝ ꯑꯗꯨ ꯊꯨꯒꯥꯏꯅꯕ ꯇꯧꯔꯝꯈꯤ꯫ ꯄꯥꯎ ꯑꯗꯨ ꯁꯨꯔꯖꯁꯨ ꯇꯥꯔꯝꯈꯤ꯫ ꯁꯨꯔꯖ ꯌꯥꯝꯅ ꯊꯨꯅ ꯆꯦꯟꯗꯨꯅ ꯃꯐꯝꯗꯨꯗ ꯌꯧꯔꯝꯈꯤ꯫ ꯑꯗꯨꯒ ꯈꯨꯜꯗꯨꯒꯤ ꯃꯤꯑꯣꯏꯁꯤꯡꯗ ꯁꯨꯔꯖꯅ ꯑꯁꯨꯝꯅ ꯍꯥꯏꯔꯝꯈꯤ, "ꯀꯩꯒꯤꯅꯣ ꯅꯈꯣꯏꯅ ꯊꯥꯗꯣꯏ ꯃꯃꯥ ꯃꯆꯥꯒꯤ ꯌꯨꯝ ꯑꯁꯤ ꯊꯨꯒꯥꯏꯗꯣꯔꯤꯕꯗꯤ?" ꯍꯥꯏꯗꯨꯅ꯫ ꯈꯨꯟꯖꯥꯁꯤꯡ ꯑꯗꯨꯅ ꯑꯁꯨꯝꯅ ꯈꯨꯝꯃꯛꯈꯤ, "ꯏꯕꯨꯡꯉꯣ ꯁꯨꯔꯖ, ꯉꯔꯥꯡ ꯑꯍꯤꯡ ꯈꯨꯜꯁꯤꯗ ꯂꯩꯕ ꯅꯪꯒꯁꯨ ꯂꯨꯅ ꯇꯤꯟꯅꯕ ꯕꯨꯊꯣꯏ ꯂꯩꯈꯤꯗ꯭ꯔꯦ꯫ ꯄꯥꯎ ꯑꯁꯤ ꯅꯪꯗꯤ ꯃꯇꯧ ꯀꯔꯝꯅ ꯇꯥꯔꯝꯗ꯭ꯔꯤꯕꯅꯣ?" ꯍꯥꯏꯔꯛꯈꯤ꯫ ꯁꯨꯔꯖ ꯄꯨꯡꯉꯛ ꯉꯛꯈꯤ ꯄꯥꯎ ꯑꯗꯨ ꯇꯥꯕꯗ꯫ ꯑꯗꯨꯒ ꯁꯨꯔꯖꯅ ꯑꯁꯨꯝꯅ ꯍꯥꯏꯔꯛꯈꯤ, "ꯑꯗꯣ ꯃꯇꯧ ꯀꯔꯝꯅ ꯑꯩꯒꯤ ꯃꯔꯨꯞ ꯕꯨꯊꯣꯏ ꯂꯩꯇꯕꯒ ꯊꯥꯗꯣꯏꯒꯤ ꯌꯨꯝ ꯊꯨꯒꯥꯏꯗꯣꯔꯤꯕꯁꯤꯒ ꯀꯔꯤ ꯃꯔꯤ ꯂꯩꯅꯕꯒꯦ?" ꯍꯥꯏꯗꯨꯅ꯫ ꯈꯨꯟꯖꯥꯁꯤꯡ ꯑꯗꯨꯅ ꯑꯃꯨꯛ ꯑꯁꯨꯝꯅ ꯍꯥꯏꯔꯛꯈꯤ, "ꯃꯔꯤ ꯂꯩꯅꯕ ꯍꯥꯏꯕꯕꯨ ꯅꯪꯒꯤ ꯃꯔꯨꯞ ꯕꯨꯊꯣꯏꯅ ꯍꯤꯡꯂꯤꯉꯩ ꯃꯇꯝꯗ ꯃꯍꯥꯛꯅ ꯋꯥꯐꯝ ꯈꯔ ꯈꯨꯟꯖꯥꯁꯤꯡ ꯄꯨꯜꯂꯤꯉꯩꯗ ꯍꯥꯏꯔꯝꯈꯤ꯫ ꯋꯥꯐꯝ ꯑꯗꯨꯗꯤ ꯃꯍꯥꯛꯄꯨ ꯊꯥꯗꯣꯏꯅ ꯅꯣꯡꯃ ꯅꯠꯇ꯭ꯔꯒ ꯅꯣꯡꯃ ꯊꯋꯥꯏ ꯁꯣꯏꯗꯅ ꯂꯧꯈ꯭ꯔꯅꯤ ꯍꯥꯏꯗꯨꯅ ꯌꯥꯝꯅ ꯀꯤꯅ ꯑꯩꯈꯣꯏꯗ ꯐꯣꯡꯗꯣꯛꯂꯝꯈꯤ꯫ ꯇꯧꯕꯇꯕꯨ ꯅꯨꯃꯤꯠ ꯑꯗꯨꯃꯛꯇꯗ ꯊꯥꯗꯣꯏ ꯃꯃꯥ ꯃꯆꯥꯕꯨ ꯈꯨꯜꯁꯤꯗꯒꯤ ꯇꯥꯟꯊꯣꯛꯄꯗꯤ ꯌꯥꯔꯕꯅꯤ꯫" ꯃꯌꯥꯝ, ꯋꯥꯔꯤ ꯑꯁꯤ ꯉꯁꯤꯒꯤ ꯑꯣꯏꯅꯗꯤ ꯃꯇꯥꯡ ꯑꯁ꯭ꯋꯥꯏꯗ ꯂꯣꯏꯁꯤꯟꯖꯔꯦ꯫ ꯃꯈꯥ ꯇꯥꯕ ꯋꯥꯔꯤ ꯃꯌꯥꯝ ꯄꯨꯟꯅ ꯑꯃꯨꯛ ꯉꯥꯏꯃꯤꯟꯅꯈꯤꯁꯤ꯫